ꯑꯣꯖꯥ, ꯀꯩꯅꯣ ꯌꯦꯡꯁꯤꯜꯂꯣ ꯍꯥꯏ ꯀꯥꯟꯗꯦ꯫ ꯂꯥꯛꯑꯦ, ꯂꯥꯛꯑꯦ, ꯂꯥꯛꯑꯦ꯫ ꯐꯔꯕ? ꯂꯥꯎ, ꯊꯣꯛꯑꯁꯤ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯑꯗꯨ ꯁ꯭ꯀꯨꯜ ꯆꯠꯂꯨꯈꯤꯒꯦ꯫ ꯏꯆꯥꯅꯨꯄꯥꯒꯤꯗꯤ ꯉꯁꯤ ꯃꯣꯏ ꯁꯨꯇꯤ ꯊꯥꯔꯛꯑꯦ ꯀꯣ꯫ ꯑꯗꯨꯒ ꯑꯩ ꯅꯨꯄꯤꯒ ꯏꯆꯥꯅꯨꯄꯥꯒꯅ ꯀ꯭ꯋꯥꯀꯩꯊꯦꯜꯗ ꯉꯁꯤ ꯍꯩꯖꯤꯡꯄꯣꯠ ꯂꯩꯕ, ꯑꯗꯨꯒꯤ ꯃꯣꯏ ꯊꯥꯗꯕꯤꯔꯝꯃꯒꯦ ꯄꯨꯂꯞ, ꯑꯩꯅ ꯁ꯭ꯀꯨꯜ ꯆꯠꯄ ꯀꯥꯟꯗ꯫ ꯑꯗꯨꯅꯅꯤ꯫ ꯑꯗꯣ ꯍꯧꯖꯤꯛ 8:30 ꯇꯥꯁꯜꯂꯛꯑꯦ꯫ ꯗꯦ, ꯁꯤ ꯑꯩꯒꯤ ꯒꯥꯔꯤ ꯁꯣꯁꯦ ꯄꯥꯏꯍꯧꯕꯤꯔꯣ꯫ ꯑꯩ ꯒꯥꯔꯤꯗꯒꯤ ꯄꯣꯠ ꯆꯩ ꯈꯔ ꯂꯧꯊꯣꯛꯀꯦꯕ꯫ ꯃꯥꯒꯤ ꯀꯩꯅꯣꯗꯤ, ꯑꯦꯛꯁꯇ꯭ꯔꯥ ꯀꯤ, ꯃꯥꯒꯤ ꯁꯣꯁꯦ꯫ ꯊꯣꯡ ꯍꯥꯡꯗꯣꯏꯅꯦ ꯄꯥ꯫ ꯑꯗꯨꯅ ꯑꯩꯈꯣꯏ ꯅꯥꯎꯒꯤ ꯒꯥꯔꯤ ꯄꯨꯔꯒ ꯑꯣꯏꯅ ꯆꯠꯂꯅꯦꯕꯀꯣ꯫ ꯑꯩꯈꯣꯏ ꯅꯥꯎꯗꯤ ꯚꯦꯛꯁꯤꯅꯦꯁꯟ ꯆꯠꯈ꯭ꯔꯦ ꯃꯥꯗꯤ꯫ ꯃꯥꯗꯤ ꯚꯦꯛꯁꯤꯅꯦꯁꯟ ꯆꯠꯈ꯭ꯔꯦ꯫ ꯑꯗꯨꯅ ꯌꯣꯟ ꯄꯨꯔ ꯆꯠꯈꯤꯕ ꯍꯥꯏꯇꯥꯔꯦ꯫ ꯃꯥꯅ ꯌꯣꯟ ꯄꯨꯔꯒ ꯆꯠꯈꯤꯕꯀꯣ꯫ ꯑꯗꯨꯅ ꯑꯩꯈꯣꯏ ꯅꯥꯎꯒꯤ ꯒꯥꯔꯤꯁꯦ ꯊꯅꯝꯕ ꯇꯥꯔꯒꯗꯤ ꯍꯣꯔꯦꯟ ꯂꯥꯛꯑꯅꯤ꯫ ꯑꯗꯨꯅ ꯑꯩꯈꯣꯏ ꯕꯥꯅ ꯁꯤꯁꯦ ꯃꯥ ꯈꯨꯠꯂꯣꯏꯗꯕꯅꯤꯅ ꯍꯣꯔꯦꯟ ꯃꯥꯒꯤ ꯊꯕꯛ ꯅꯨꯡ ꯆꯠꯅꯤꯡꯉꯗꯤ ꯄꯨꯕ ꯉꯝꯃꯣꯏꯗꯕꯅꯤꯅ ꯑꯗꯨꯒꯤ ꯑꯩꯒꯤ ꯒꯥꯔꯤꯗꯣ ꯊꯅꯝꯕꯅꯤꯗ꯫ ꯑꯗꯒꯤ ꯑꯩꯒꯤ ꯀꯦꯃꯦꯔꯥꯁꯤꯁꯨ, ꯑꯗꯒꯤ ꯑꯩꯒꯤ ꯑꯥꯏꯄꯦꯗ ꯅꯨꯡ ꯑꯃꯨꯛ ꯆꯥꯔꯖ ꯑꯃꯠꯇ ꯌꯥꯎꯗ꯭ꯔꯦ꯫ ꯀꯦꯃꯦꯔꯥꯁꯤꯁꯨ 28% ꯈꯛꯇ ꯉꯥꯏꯔꯦꯕꯀꯣ꯫ ꯉꯔꯥꯡ ꯅꯨꯡꯗꯥꯡꯗꯤ ꯋꯥꯃꯟꯗꯅ ꯇꯨꯝꯃꯕ, ꯑꯗꯨꯒ ꯅꯣꯡꯉꯥꯜꯂꯒ ꯍꯧꯒꯠꯂꯒ ꯆꯥꯔꯖ ꯇꯧꯒꯦꯅ ꯈꯜꯂꯒ ꯊꯅꯝꯕ ꯍꯥꯏꯇꯥꯔꯦ꯫ ꯑꯗꯣ ꯅꯣꯡꯉꯥꯜꯂꯛꯄ ꯀꯥꯟꯗ ꯃꯩ ꯃꯨꯠ ꯂꯩꯔꯝꯃꯦ꯫ ꯍꯧꯖꯤꯛꯐꯥꯎ ꯃꯩ ꯂꯥꯛꯍꯧꯗ꯭ꯔꯦꯕꯀꯣ꯫ ꯑꯗꯨꯅ ꯑꯩꯅ ꯍꯣꯔꯦꯟ ꯀꯣꯟꯅ ꯇꯞꯅ ꯅꯨꯡꯗꯥꯡꯋꯥꯏꯔꯝꯗ ꯑꯣꯏꯅ ꯑꯩ ꯑꯆꯪꯉꯛꯄꯗ ꯑꯣꯏꯅ ꯆꯠꯂꯅꯦꯕꯀꯣ꯫ ꯑꯩꯒꯤ ꯍꯩꯖꯤꯡꯄꯣꯠꯁꯤꯅ꯫ ꯅꯠꯇꯦ, ꯃꯥꯏ ꯐꯣꯟ ꯄꯥꯏꯔꯕꯕ? ꯄꯥꯏꯔꯦ꯫ ꯄꯥꯏꯔꯦꯌꯦ, ꯄꯥꯏꯔꯦꯌꯦ꯫ ꯐꯣꯟ ꯂꯩꯇ꯭ꯔꯦꯅ ꯑꯃꯨꯛꯇꯣꯏꯕ ꯀꯣꯏꯊꯤ ꯊꯤ꯫ ꯅꯆꯥꯅꯨꯄꯥꯅ ꯄꯥꯏ ꯂꯩꯔꯝꯃꯦ ꯑꯗꯨꯒ꯫ ꯌꯥꯔꯕ? ꯁꯤ ꯀꯥꯔ ꯄꯔꯐ꯭ꯌꯨꯝꯁꯦ ꯍꯥꯒꯦ ꯇꯧꯋꯦ꯫ ꯍꯥꯒꯦ ꯇꯧꯕ꯭ꯔꯥ? ꯑꯗꯨꯅꯦ ꯑꯩꯁꯨ ꯍꯥꯒꯦ, ꯏꯆꯦ ꯅꯨꯄꯥꯁꯨ ꯍꯥꯏꯔꯝꯃꯤꯅꯦ꯫ ꯑꯗꯨ ꯎꯄꯥꯏ ꯂꯩꯇꯦ, ꯃꯣꯏꯒꯤ ꯍꯥꯄꯛꯄ ꯄꯔꯐ꯭ꯌꯨꯝꯅꯤ, ꯐ꯭ꯔꯦꯒ꯭ꯔꯦꯟꯁꯅꯤ꯫ ꯀꯥꯏꯗꯅꯣ ꯍꯥꯞꯄꯤꯗꯣ? ꯁꯤ ꯂꯩ꯫ ꯃꯩ ꯂꯥꯛꯍꯧꯔꯕ? ꯑꯗꯨꯗꯤ ꯀ꯭ꯋꯥꯀꯩꯊꯦꯜꯒꯤ ꯂꯥꯛꯑꯝꯃꯅꯤ꯫ ꯃꯣꯏ ꯃꯁꯥꯒꯤ ꯀꯥꯔ ꯄꯔꯐ꯭ꯌꯨꯝ ꯑꯃ ꯍꯥꯞꯄꯛꯑꯦꯕꯀꯣ, ꯂꯩꯕ ꯀꯥꯟꯗ꯫ ꯑꯗꯨꯒꯤꯅꯤ꯫ ꯑꯩꯗꯤ ꯍꯣꯔꯦꯟ ꯌꯥꯆꯪꯉꯀꯥꯟꯗ ꯑꯣꯏꯅ ꯂꯥꯛꯑꯒꯦ꯫ ꯇ꯭ꯔꯥꯐꯤꯛ ꯖꯥꯝꯁꯤꯗꯤ꯫ ꯃꯣꯏ ꯊꯥꯗꯕꯤꯔꯝꯃꯦ, ꯑꯗꯨꯒ ꯑꯃꯨꯛ ꯃꯃꯥꯏ ꯂꯩꯔ ꯂꯥꯛꯑꯦ꯫ ꯑꯗꯣ ꯁꯤ ꯄꯥꯏꯇꯤ ꯕꯦꯡ ꯅꯤꯡꯊꯦꯝ ꯈꯨꯕꯣꯜ ꯃꯃꯥꯡꯁꯤꯗ ꯑꯃꯨꯛ ꯃꯃꯥꯏ ꯂꯩꯕꯗ ꯇ꯭ꯔꯥꯐꯤꯛ ꯖꯥꯝ ꯑꯣꯏꯔꯦꯀꯣ꯫ ꯁꯤꯁꯨ ꯍ꯭ꯌꯨꯖ ꯇ꯭ꯔꯥꯐꯤꯛ ꯖꯥꯝ ꯑꯣꯏꯕ ꯄꯣꯏꯟ ꯍꯥꯏꯕꯗꯨꯃ ꯑꯣꯏꯔꯦ, ꯁꯤꯒꯤ ꯀ꯭ꯔꯣꯁꯤꯡꯁꯤꯃ ꯀꯣ꯫ ꯁꯤ ꯈꯛꯇꯪꯅꯤꯅꯦ ꯂꯩꯔꯤꯁꯤꯗꯤ ꯚꯤꯟꯇꯦꯖꯇ꯫ ꯑꯩꯒꯤ ꯃꯈꯣꯟꯁꯦ ꯌꯥꯝ ꯇꯟꯕꯩ ꯋꯥꯅꯤ꯫ ꯒ꯭ꯔꯥꯎꯟ ꯀ꯭ꯂꯤꯌꯥꯔꯦꯟꯁ ꯌꯥꯝ ꯅꯦꯝꯃꯤ ꯃꯣꯏꯒꯤꯗꯤ꯫ ꯑꯩꯈꯣꯏ ꯏꯝꯐꯥꯜ ꯑꯣꯇꯣ ꯑꯦꯛꯁꯄꯣꯗ ꯂꯥꯛꯑꯦꯕꯀꯣ, HBSꯀꯤ ꯀꯝꯄꯥꯎꯟꯗ꯫ ꯑꯩꯗꯤ ꯍꯧꯖꯤꯛꯀꯤ ꯀꯩꯅꯣꯗꯣ ꯄꯥꯝꯃꯦ꯫ ꯑꯩꯗꯤ ꯀꯩꯅꯣꯒꯤ 360ꯗꯣ꯫ ꯑꯩꯅ ꯊꯧꯕꯗꯤ ꯌꯥꯔꯣꯏꯅꯦ꯫ ꯁꯤꯁꯤꯅ ꯌꯦꯠ ꯖꯋꯥꯒꯤ꯫ ꯍꯥ? ꯑꯗꯨꯒꯤ ꯄꯣꯁꯇꯔꯣ? ꯁꯤꯅ ꯚꯤꯟꯇꯦꯖ ꯃꯔꯁꯤꯗꯤꯁꯀꯤ ꯑꯃ ꯂꯩꯔꯦꯀꯣ ꯁꯤꯗ꯫ ꯀꯥꯔ ꯃꯌꯥꯝ, ꯑꯁꯣꯝꯗꯅ JCB ꯅꯨꯡꯒꯤ꯫ 1976ꯀꯤꯅꯤꯅꯦꯍꯦ꯫ ꯑꯁꯤꯁꯦ? ꯑꯦ, ꯁꯤ ꯑꯣꯇꯣꯃꯦꯇꯤꯛ ꯑꯣꯏꯔꯝꯗ꯭ꯔꯦ꯫ ꯃꯦꯅꯨꯑꯦꯜ ꯑꯣꯏ ꯂꯩꯔꯝꯃꯦ꯫ ꯀꯣꯇꯦꯖꯁꯤ ꯍꯨꯏꯗ꯭ꯔꯣꯝ꯫ ꯑꯩꯗꯤ ꯁꯤꯁꯤꯕꯨ ꯄꯣꯁ ꯌꯥꯝ ꯇꯥꯏꯅꯦ꯫ ꯀꯩꯅꯣ? ꯑꯁ, ꯌꯨꯝꯗ, ꯁꯣꯔꯤ, ꯀ꯭ꯋꯥꯀꯩꯊꯦꯜꯗ ꯌꯧꯔꯛꯑꯦ꯫ 6:30 ꯇꯥꯈ꯭ꯔꯦ꯫ ꯑꯩꯈꯣ ꯕꯕꯥ, ꯑꯞꯂꯣꯗ ꯇꯧꯈꯤꯒꯦ ꯑꯝꯇ꯫ ꯀꯌꯥꯝ ꯀꯨꯏꯔꯒꯦ, ꯕ꯭ꯔꯤꯖꯤꯠꯇꯤ? ꯂꯨꯍꯣꯡꯕ꯫ ꯕꯕꯥ, ꯑꯝꯇ ꯑꯞꯂꯣꯗ ꯇꯧꯈꯤꯒꯦ꯫ ꯁꯤꯗ ꯐꯝꯒꯦꯔꯣ? ꯑꯗꯨꯅ ꯕ꯭ꯂꯣꯛ ꯃꯌꯥꯝ ꯑꯃ ꯑꯁ ꯑꯞꯂꯣꯗ ꯑꯝꯇ ꯇꯧꯈꯠꯈꯤꯒꯦꯀꯣ꯫ ꯆꯥꯛ ꯆꯥꯔꯒ ꯍꯟꯗꯣꯏꯔꯣ ꯅꯪꯕꯣ? ꯁꯤꯗꯒꯤ ꯌꯨꯝ ꯌꯧꯔ ꯆꯥꯛ ꯆꯥꯗ꯭ꯔꯁꯨ ꯌꯥꯅꯕ ꯁꯤꯗꯩ ꯑꯔꯩ ꯑꯔꯩ ꯆꯥꯔ ꯆꯠꯈ꯭ꯔꯗꯕꯅꯤ ꯀꯩꯅꯣ꯫ ꯀꯩꯗꯧꯗꯣꯏꯅꯣ? ꯅꯠꯇꯦꯗ, ꯑꯗꯨꯒꯤ ꯋꯥꯅꯤꯗ ꯑꯩꯅ ꯍꯥꯏꯕꯗꯤ꯫ ꯑꯥꯗ ꯑꯃꯨꯛ ꯆꯥꯔꯔꯣꯏ ꯀꯩꯗꯧꯅꯤ? ꯆꯥꯛꯁꯨ ꯍꯥꯞꯄꯤꯔꯝꯃꯔꯣꯏ, ꯆꯥꯔꯔꯣꯏꯅ ꯍꯥꯏꯔꯝꯃꯦ꯫ ꯑꯥꯗꯩ ꯑꯗꯨꯝ ꯆꯥꯔ ꯂꯥꯛꯑꯅꯤ, ꯆꯥꯛ ꯆꯥꯔꯔꯣꯏꯅ ꯍꯥꯏꯔꯝꯃꯦꯕ꯫ ꯑꯣꯀꯦ, ꯌꯥꯝ ꯁꯤꯡꯉꯤ ꯉꯁꯤꯗꯤ ꯀꯩꯅꯣ꯫ ꯀꯩꯅꯣ, ꯅꯦꯠ ꯌꯥꯗꯕ꯭ꯔꯣ ꯅꯣꯏꯒꯤ? ꯈꯪꯗꯦ꯫ ꯌꯥꯗꯕꯅꯦ꯫ ꯔꯦꯠ ꯕ꯭ꯂꯤꯡ ꯇꯧꯔꯤ ꯀꯟꯅ꯫ ꯑꯁ, ꯑꯞꯂꯣꯗ ꯇꯧꯒꯦ ꯂꯥꯛꯏꯁꯤꯗꯤ꯫ ꯉꯁꯤ ꯑꯞꯂꯣꯗ ꯇꯧꯒꯦ ꯂꯥꯛꯏꯁꯤꯗꯤ ꯃꯣꯏꯁꯦ ꯕ꯭ꯂꯤꯡ ꯇꯧ ꯂꯩꯔꯝꯃꯦꯅꯦ꯫ ꯉꯁꯥꯏꯗꯤ ꯌꯥꯗꯕ꯭ꯔꯣ? ꯉꯁꯥꯏ ꯌꯥꯏ꯫ ꯉꯁꯥꯏ ꯌꯥꯔꯝꯃꯤꯅꯦ, ꯍꯧꯖꯤꯛ ꯀꯩꯅꯣ ꯈꯪꯗꯦ꯫ ꯍꯧꯖꯤꯛꯇꯤ ꯌꯥꯗꯦ꯫ ꯕ꯭ꯂꯤꯡ ꯇꯧ ꯂꯩꯔꯦꯕ ꯑꯗꯨ꯫ ꯑꯣꯟꯊꯣꯛꯄꯅꯦ꯫ ꯑꯁ, ꯏꯅꯪꯗ ꯅꯪꯉꯦꯒꯅ ꯈꯜꯂꯤꯁꯤꯗꯤ, ꯁꯤꯗꯤ ꯍꯣꯔꯦꯟ ꯌꯨꯝ ꯌꯧꯕꯗꯗꯤ ꯑꯩꯗꯤ ꯄꯨꯡ 8, 9 ꯍꯦꯟꯗꯣꯔꯦ꯫ ꯕꯥꯆꯧ ꯀꯩꯗꯧꯔꯤꯅꯣ? ꯑꯝꯇ ꯃꯨꯠꯊꯠꯂꯒ ꯑꯝꯇ ꯊꯥꯎꯆꯣꯗꯅ꯫ ꯑꯝꯇ ꯑꯣꯐ ꯇꯧꯔꯣ, ꯑꯗꯨꯒ ꯑꯣꯟ ꯑꯃꯨꯛ ꯇꯧꯕꯗꯨ ꯌꯥꯕ꯭ꯔꯥ ꯌꯦꯡꯉꯣ꯫ ꯌꯦꯡꯉꯣ ꯑꯝꯇ ꯆꯣ꯫ ꯍꯣꯏ, ꯀꯩꯅꯣ? ꯗꯥꯎꯁꯦ ꯅꯨꯡꯉꯥꯏꯇꯦꯗ꯫ ꯗꯥꯎꯁꯦ ꯅꯨꯡꯉꯥꯏꯈꯤꯗ꯭ꯔꯦꯗ꯫ ꯄꯨꯡ ꯀꯌꯥ ꯂꯥꯛꯏ ꯈꯪꯕ꯭ꯔꯥ? ꯄꯨꯡ ꯀꯌꯥꯗ? ꯄꯨꯡ ꯀꯌꯥꯗ ꯂꯥꯛꯄꯗꯨꯕꯨ? 11 ꯑꯗꯥꯏꯗ꯫ ꯅꯦꯠ ꯌꯥꯔ ꯃꯥꯜꯂꯦ꯫ ꯃꯨꯠꯈ꯭ꯔꯦ ꯅꯦꯠ ꯑꯃꯨꯛ꯫ ꯈꯪꯗꯦ꯫ ꯊꯥꯔꯝꯃꯕꯣ? ꯑꯣ, ꯌꯥꯔꯦ꯫ ꯑꯃꯨꯛ ꯌꯥꯕ꯭ꯔꯥ ꯌꯦꯡꯁꯤ ꯁꯤꯗ꯫ ꯂꯣꯏꯈ꯭ꯔꯦ꯫ ꯃꯣꯏꯒꯤ ꯖꯤꯑꯣ ꯐꯥꯏꯕꯔ ꯌꯥꯗ ꯂꯩꯔꯝꯃꯦꯅꯦ, ꯑꯩꯅ ꯆꯪꯉꯛꯄ ꯀꯥꯟꯗꯨꯗ, ꯑꯗꯨꯒꯤꯅꯦꯕꯀꯣ꯫ ꯍꯣꯔꯦꯟ ꯌꯨꯝꯗꯒꯤ ꯊꯥꯒꯠꯂꯗꯤ ꯄꯨꯡ 9, 10 ꯇꯥꯔꯗꯧꯕꯗꯨ ꯌꯦꯡꯉꯒꯦ꯫ ꯌꯥꯕꯤꯔꯗꯤ ꯐꯅꯤ꯫ ꯍꯧꯖꯤꯛ ꯄꯨꯡ 6 ꯃꯤꯅꯤꯠ 15 ꯆꯠꯈ꯭ꯔꯦꯕꯀꯣ꯫ ꯏꯟꯇꯔꯅꯦꯠ ꯌꯥꯔꯛꯑꯦ, ꯌꯥꯝ ꯐꯔꯦꯀꯣ꯫ ꯑꯗꯨꯅ ꯑꯞꯂꯣꯗ ꯑꯝꯇ ꯇꯧꯈꯠꯈꯤꯒꯦ꯫ ꯑꯉꯥꯡꯈꯩꯗꯤ? ꯕꯕꯥ, ꯅꯪ ꯆꯥꯔꯕꯣ? ꯑꯗꯨꯅ ꯍꯩꯖꯤꯡꯄꯣꯠ ꯂꯥꯛꯑꯦꯀꯣ꯫ ꯍꯩꯖꯤꯡꯄꯣꯠꯁꯤꯗ ꯑꯩꯈꯣꯏ ꯃꯥꯃꯣꯏꯒꯤ ꯃꯥꯒꯤ ꯃꯆꯥꯅꯨꯄꯤ, ꯁꯣꯔꯤ, ꯁꯣꯔꯤ, ꯁꯣꯏꯈ꯭ꯔꯦ ꯁꯤꯗ꯫ ꯁꯦ, ꯈꯨꯠꯇꯣꯝꯗ ꯇꯩꯊꯣꯛ꯫ ꯃꯣꯏꯗꯤ ꯆꯥꯈ꯭ꯔꯕꯣ? ꯃꯣꯏ ꯑꯉꯥꯡꯅꯦ? ꯆꯥꯈ꯭ꯔꯕꯅꯦ꯫ ꯆꯥꯈ꯭ꯔꯦ? ꯑꯁ, ꯇꯨꯏꯅꯦ, ꯇꯜꯂꯦ꯫ ꯁꯦ, ꯈꯨꯠꯇꯣꯝꯗ ꯇꯩꯊꯣꯛꯀꯦ꯫ ꯃꯊꯛꯇ, ꯃꯊꯛꯇ ꯐꯝꯕ ꯌꯥꯗꯦ꯫ ꯁꯤꯗ ꯐꯝꯃꯣ꯫ ꯑꯃꯨꯛ ꯌꯥꯗ ꯂꯩꯔꯦ, ꯑꯞꯂꯣꯗ ꯇꯧꯒꯦ ꯇꯧꯔꯒ꯫ ꯁꯦ, ꯈꯨꯠꯇꯣꯝꯗ ꯇꯩꯊꯣꯛꯀꯦ, ꯑꯗꯨꯒ ꯆꯥꯎ꯫ ꯌꯦꯁ, ꯚꯤꯗꯤꯑꯣ ꯑꯅꯤꯅꯤꯀꯣ ꯑꯞꯂꯣꯗ ꯇꯧꯔꯤꯁꯦ꯫ ꯅꯣꯏ ꯁꯤ ꯆꯥꯔꯖ ꯀꯥꯏ ꯇꯧꯅꯤ? ꯁꯤꯒꯤ ꯀꯩꯅꯣ ꯃꯌꯥꯗ ꯇꯧꯕ ꯌꯥꯕ꯭ꯔꯥ? ꯀꯔꯤ ꯍꯥꯏꯁꯦ? ꯖꯤꯑꯣ ꯐꯥꯏꯕꯔꯒꯤ ꯔꯨꯇꯔ ꯃꯅꯥꯛꯇ ꯇꯧꯐꯝ ꯂꯩꯕ꯭ꯔꯕ ꯆꯥꯔꯖ ꯄꯣꯏꯟ? ꯂꯩꯕꯅꯦ, ꯁꯤ ꯃꯅꯨꯡꯗꯁꯨ ꯂꯩ꯫ ꯌꯦꯡꯒꯦꯔꯣ? ꯃꯥꯅ ꯑꯁꯤ ꯃꯣꯏꯒꯤ ꯁꯤ ꯆꯥꯅꯅꯕꯀꯣ꯫ ꯑꯥꯔꯄꯤꯅꯁꯨ ꯈꯦꯠꯄ ꯑꯣꯏꯔꯝꯅꯤ꯫ ꯁꯤ ꯑꯝꯇ ꯆꯥꯈꯤꯒꯦ ꯑꯗꯨꯒ꯫ ꯑꯉꯧꯕ ꯈꯥꯕꯁꯦ꯫ ꯚꯤꯗꯤꯑꯣ ꯑꯞꯂꯣꯗ ꯇꯧꯔꯤꯀꯥꯟꯗ꯫ ꯍꯣꯏ꯫ ꯆꯥꯛ ꯆꯥꯔꯕꯣ? ꯆꯥꯛ ꯆꯥꯔꯕꯣ, ꯑꯉꯥꯡ? ꯆꯥꯛ ꯆꯥꯔꯕꯣ? ꯍꯥꯎ꯫ ꯍꯌꯦꯡ ꯄꯨꯄꯨꯅ ꯂꯧꯕ ꯂꯥꯛꯇꯣꯏꯔꯥ? I am coming tomorrow. ꯍꯌꯦꯡ ꯁ꯭ꯀꯨꯜ ꯆꯠꯂꯣꯏꯕ? ꯍꯌꯦꯡ ꯍꯥꯐ ꯍꯣꯂꯤꯗꯦ꯫ ꯅꯣꯏꯁꯨ ꯍꯌꯦꯡ ꯍꯥꯐ ꯍꯣꯂꯤꯗꯦ ꯄꯨꯡ 12:30ꯗ꯫ ꯅꯣꯏ ꯆꯥꯔꯕꯣ ꯅꯕꯥꯅꯤ? ꯆꯥꯗ꯭ꯔꯤ꯫ ꯆꯥꯔꯒꯦ ꯇꯧꯔꯤꯔꯣ? ꯑꯩꯗꯤ ꯆꯥꯔꯔꯣꯏꯀꯣ, ꯆꯥꯛ ꯄꯨꯛ ꯄꯤꯛ ꯊꯟꯒꯠꯈ꯭ꯔꯦ꯫ ꯉꯁꯥꯏꯒꯤ ꯄ꯭ꯂꯦꯠꯇꯨꯅ ꯀꯩꯁꯨ ꯂꯥꯝꯃꯔꯣꯏꯕꯀꯣ, ꯁꯤꯗ ꯆꯥꯁꯤꯜꯂꯨꯔꯗꯤ꯫ ꯍꯥꯎꯔꯕꯣ ꯅꯕꯥꯅꯤ? ꯑꯗꯨꯝ ꯍꯟꯕ ꯈꯔ ꯊꯦꯡꯅ ꯍꯟꯕ꯫ ꯀꯔꯤ? ꯊꯦꯡꯅ? ꯄꯨꯡ ꯀꯌꯥ ꯋꯥꯏꯗ? 9꯫